ꯄꯣꯔꯣꯝ ꯃꯇꯨꯝ, ꯄꯣꯔꯣꯝ ꯃꯇꯨꯝ, ꯄꯣꯔꯣꯝ ꯍꯥꯏꯗꯣ ꯁꯤꯗ ꯂꯩꯔꯦ, ꯃꯀꯣꯛꯅ ꯁꯤꯗ ꯂꯩꯔꯦ꯫ ꯍꯥꯡꯗꯣꯛꯑ ꯊꯝꯃꯨ꯫ ꯈꯥꯡꯗꯣ ꯂꯧꯒꯦ ꯇꯧꯕ꯫ ꯉꯥꯏꯈꯣ, ꯑꯩ ꯈꯨꯠꯀ ꯍꯥꯝꯗ꯭ꯔꯤ꯫ ꯕꯥꯝꯆꯥ ꯂꯥꯛꯑꯣ, ꯅꯪ ꯆꯥꯛ ꯈꯥꯏꯗꯣꯛꯑꯦ, ꯂꯥꯛꯑꯣ꯫ ꯂꯥꯛꯑꯦ, ꯉꯥꯏꯈꯣ, ꯀꯥꯏ, ꯑꯗꯩ ꯑꯐꯥꯎ ꯁꯥꯔꯛꯏ꯫ ꯃꯈꯨꯠꯀ ꯎꯞꯄ꯫ ꯃꯃꯥ ꯊꯣꯡꯉꯤꯔꯣ ꯊꯔꯣꯏꯁꯦ? ꯃꯌꯥꯝ, ꯑꯩ ꯕ꯭ꯂꯣꯛꯁꯦ ꯁ꯭ꯋꯥꯏꯗꯒꯤ ꯍꯧꯔꯦ ꯃꯌꯥꯝ꯫ ꯑꯩꯈꯣꯏ ꯏꯃꯥꯅꯅꯦ ꯑꯩꯈꯣꯏꯁꯦ ꯍꯟꯗꯣꯔꯦꯅꯅꯦꯀꯣ, ꯍꯌꯦꯡꯁꯦ ꯑꯩꯈꯣꯏ ꯆꯠꯇꯣꯏꯅꯦꯕꯀꯣ꯫ ꯑꯗꯨꯗꯨꯒꯤ ꯏꯃꯥꯅ ꯄꯣꯔꯣꯝ ꯂꯩꯕꯤꯔꯛꯑꯦꯕꯀꯣ, ꯄꯣꯔꯣꯝꯁꯦ꯫ ꯑꯗꯣ ꯑꯩꯕꯨꯗꯤ ꯀꯌꯥ ꯍꯩꯅꯗꯦ꯫ ꯄꯣꯔꯣꯝꯁꯦ ꯌꯥꯝ ꯆꯥꯎꯔꯝꯃꯦ, ꯌꯦꯡꯉꯨ ꯇꯨ꯫ ꯉꯥ ꯃꯇꯨꯝꯒꯁꯦ ꯌꯦꯡꯉꯨ꯫ ꯑꯗꯨꯅꯦ, ꯑꯗꯣ ꯄꯣꯔꯣꯝꯁꯦ ꯊꯣꯡꯉꯅꯤ, ꯑꯗꯒꯤ ꯊꯔꯣꯏ ꯑꯃꯁꯨ ꯊꯣꯡꯉꯅꯤ꯫ ꯑꯗꯨꯒ ꯍꯌꯦꯡ ꯅꯣꯡꯉꯥꯜꯂꯒꯗꯤ ꯑꯩꯈꯣꯏꯁꯦ ꯆꯠꯈꯤꯗꯣꯏꯅꯦꯕꯀꯣ꯫ ꯑꯗꯨꯗꯨꯒꯤ ꯏꯃꯥꯅ ꯄꯣꯔꯣꯝꯁꯦ ꯆꯥꯈꯤꯅꯕꯅꯦ ꯂꯧꯔꯛꯏꯅꯦꯕ꯫ ꯑꯗꯣ ꯍꯧꯖꯤꯛ ꯌꯦꯡꯃꯤꯟꯅꯁꯤ ꯃꯇꯦꯛ ꯃꯇꯦꯛ ꯈꯔ ꯈꯔ꯫ ꯑꯗꯣ ꯊꯔꯣꯏꯁꯤꯒ ꯂꯩꯔꯦ꯫ ꯊꯔꯣꯏꯁꯦ ꯑꯃꯨꯛ ꯐꯨꯠꯄ ꯍꯧꯔꯒꯦ꯫ ꯀꯨꯀꯔꯗ ꯍꯥꯞꯆꯤꯜꯂꯦ꯫ ꯊꯔꯣꯏꯁꯦ ꯐꯨꯠꯀꯦ ꯍꯥꯏꯅ꯫ ꯑꯗꯣ ꯄꯣꯔꯣꯝꯁꯦ ꯍꯪꯒꯥꯝꯒ ꯊꯣꯡꯗꯣꯏꯅꯦꯕꯀꯣ꯫ ꯑꯗꯣ ꯌꯦꯡꯃꯤꯟꯅꯁꯤ꯫ ꯄꯣꯔꯣꯝꯒ ꯍꯪꯒꯥꯝꯒ ꯊꯣꯡꯕ꯫ ꯑꯗꯣ ꯊꯔꯣꯏ ꯊꯣꯡꯕꯗꯤ ꯂꯣꯏꯔꯦ, ꯃꯌꯥꯝꯁꯤꯒ ꯂꯩꯔꯦ ꯊꯔꯣꯏꯁꯦ꯫ ꯊꯔꯣꯏꯁꯦ ꯌꯥꯝ ꯍꯥꯎꯅꯤ꯫ ꯊꯔꯣꯏꯁꯦ ꯑꯉꯥꯡꯁꯤꯡꯅ ꯄꯨꯈ꯭ꯔꯤꯗꯒꯤ ꯐꯥꯕꯅꯦꯕꯀꯣ꯫ ꯄꯨꯈ꯭ꯔꯤꯒꯤ ꯊꯔꯣꯏꯅꯤꯅ ꯌꯥꯝꯅꯁꯨ ꯍꯥꯎꯏ꯫ ꯃꯔꯦꯛ ꯍꯥꯏꯗꯤ ꯃꯍꯥꯎ ꯂꯩꯌꯦꯕꯅꯦ, ꯈꯪꯕ꯭ꯔꯥ? ꯑꯩꯗꯤ ꯃꯅꯝ ꯅꯨꯡꯁꯤꯕꯅ ꯆꯥꯛꯈꯨꯝꯗ ꯐꯝꯃꯤ, ꯆꯥꯛ ꯂꯥꯝꯃꯦ꯫ ꯊꯔꯣꯏ ꯊꯣꯡꯕ ꯂꯣꯏꯔꯦ ꯃꯌꯥꯝ꯫ ꯆꯥꯛ ꯂꯥꯝꯃꯦ꯫ ꯑꯗꯒꯤ ꯏꯆꯥ ꯃꯌꯥꯝꯁꯦ ꯊꯔꯣꯏ ꯊꯣꯡꯕꯒ ꯄꯣꯔꯣꯝ ꯊꯣꯡꯕꯒ ꯆꯥꯔꯅꯦꯅ ꯉꯥꯏ ꯂꯩꯔꯦꯁꯦ꯫ ꯌꯦꯡꯉꯣ꯫ ꯏꯆꯥꯁꯤꯡꯁꯦ ꯍꯥꯟꯅ ꯄꯤꯖꯔꯦ꯫ ꯑꯉꯥꯡꯁꯤꯡꯁꯦ ꯏꯅꯥꯎꯅꯨꯄꯥꯒꯤ ꯃꯆꯥ ꯉꯥꯛꯇꯅꯤ꯫ ꯈ꯭ꯋꯥꯏꯗꯩ ꯄꯤꯛꯇ꯭ꯔꯨ ꯑꯃꯁꯨ ꯊꯣꯔꯛꯀꯅꯤ꯫ ꯊꯔꯣꯏ ꯆꯨꯞꯄꯣ, ꯊꯔꯣꯏ ꯆꯨꯞꯄꯣ ꯍꯥꯏꯅ꯫ ꯆꯨꯞꯄꯁꯦ ꯌꯦꯡꯒꯦ꯫ ꯁꯤꯕꯝ ꯆꯨꯞꯄ ꯌꯦꯡꯒꯦ꯫ ꯃꯥ ꯁꯤꯕꯝ ꯄꯨꯈꯝꯗ ꯊꯔꯣꯏ ꯉꯥꯛꯇ꯫ ꯊꯔꯣꯏ, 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 ꯁꯤꯕꯝ ꯆꯨꯞꯄꯨ꯫ ꯍꯩꯍꯦ, ꯊꯔꯣꯏ ꯆꯨꯞꯄ꯫ ꯏꯃꯥ, ꯍꯣꯏ, ꯏꯃꯥ꯫ ꯑꯉꯥꯡꯅꯤ ꯀꯥꯏꯅ ꯊꯔꯣꯏ ꯆꯨꯞꯄꯒ ꯍꯩ ꯂꯣꯏꯅ꯫ ꯏꯃꯥ꯫ ꯊꯔꯣꯏ ꯑꯝꯇ ꯆꯨꯞꯄꯧꯁꯦ ꯌꯦꯡꯉꯒ꯫ ꯊꯔꯣꯏꯗꯣ ꯌꯦꯡꯉꯒ ꯆꯨꯞꯄꯧꯔꯕ? ꯁꯨꯃꯥꯏꯅ ꯀꯛ ꯎꯠꯂꯧꯅꯦ ꯑꯝꯇꯪ ꯊꯔꯣꯏꯗꯣ꯫ ꯏꯃꯥꯏ ꯄꯦꯝꯃ, ꯍꯩꯅꯦ꯫ ꯊꯔꯣꯏ ꯑꯩꯁꯨ ꯇꯧꯔꯝꯃꯦ꯫ ꯉꯥ ꯃꯇꯨꯝꯗ ꯎꯠꯂꯧꯅꯦ, ꯄꯣꯔꯣꯝ ꯃꯇꯨꯝꯗ꯫ ꯉꯥ ꯃꯇꯨꯝ ꯌꯦꯡꯒꯦ ꯑꯗꯣ ꯉꯥ ꯃꯇꯨꯝ ꯑꯇꯠꯄ ꯑꯃ ꯊꯥꯡꯒꯠꯂꯛꯏꯕ꯫ ꯄꯣꯔꯣꯝ ꯊꯣꯡꯕꯗꯨꯅꯒ ꯁꯤꯒ ꯂꯩꯔꯦ꯫ ꯄꯣꯔꯣꯝꯁꯦ ꯃꯌꯥꯝ ꯍꯥꯎꯒꯗ꯭ꯔꯥ ꯌꯦꯡꯉꯣ, ꯄꯣꯔꯣꯝ ꯊꯣꯡꯕꯁꯦ꯫ ꯑꯩꯗꯤ ꯀꯌꯥ ꯆꯥꯗꯦ, ꯃꯆꯦꯠ ꯑꯃꯈꯛꯇꯪ ꯆꯥꯏ ꯃꯇꯨꯝꯗꯣ꯫ ꯃꯅꯝ ꯑꯃ ꯅꯝꯃꯦꯅꯅꯦ, ꯍꯩꯅꯗꯦ꯫ ꯑꯩꯈꯣꯏꯒꯤ ꯄꯤꯇ꯭ꯔꯨ, ꯈ꯭ꯋꯥꯏꯗꯒꯤ ꯃꯇꯣꯟ ꯄꯤꯇ꯭ꯔꯨꯅꯤ꯫ ꯑꯁꯤꯅ ꯊꯔꯣꯏ ꯆꯨꯞꯄ ꯌꯦꯡꯉꯣ, ꯃꯌꯥꯝ ꯌꯦꯡꯃꯤꯟꯅꯁꯤ ꯌꯦꯡꯉꯣ꯫ ꯑꯝꯇ ꯊꯔꯣꯏ ꯆꯥꯗꯣꯏꯔꯥ? ꯃꯥꯏ ꯚꯤꯗꯤꯑꯣꯅꯤꯀꯣ ꯍꯥꯏꯗꯤ ꯃꯃꯥꯏꯗꯤ꯫ ꯑꯃꯁꯨ ꯊꯔꯣꯏ ꯊꯥꯡꯒꯠꯂ ꯎꯠꯂꯛꯏꯅꯦ꯫ ꯎꯠꯂꯣ꯫ ꯌꯦꯡꯉꯣ ꯑꯩ ꯃꯥꯏꯁꯦ꯫ ꯊꯔꯣꯏ ꯆꯨꯞꯇꯣꯔꯦꯅꯦ ꯁꯤꯕꯣ꯫ ꯕꯝꯆꯥ ꯅꯪꯕꯨ ꯆꯨꯞꯄꯣ ꯆꯥꯝꯃ꯫ ꯚꯤꯗꯤꯑꯣ ꯇꯧ꯫ ꯁꯦ, ꯁꯦ, ꯚꯤꯗꯤꯑꯣ ꯇꯧ, ꯁꯦ꯫ ꯊꯔꯣꯏꯗꯣ ꯎꯠꯂꯧꯁꯦ꯫ ꯄꯤꯇ꯭ꯔꯨ ꯃꯥꯅ ꯊꯔꯣꯏ ꯆꯨꯞꯊꯣꯔꯛꯏꯗꯣ ꯌꯦꯡꯉꯣ, ꯆꯨꯞꯄꯛꯀꯅꯤ꯫ ꯊꯔꯣꯏ ꯆꯥꯔꯦ ꯍꯥꯏꯔꯣ꯫ ꯊꯔꯣꯏ ꯆꯥꯔꯦ ꯍꯥꯏꯔꯣꯅꯦ꯫ ꯊꯔꯣꯏ ꯆꯥꯏ ꯍꯥꯏꯅ ꯍꯥꯏꯈ꯭ꯔꯣ꯫